ꯀꯪꯒ꯭ꯔꯦꯁꯀꯤ ꯂꯨꯆꯤꯡꯕ ꯑꯙꯤꯔ ꯔꯟꯖꯟ ꯆꯧꯙꯨꯔꯤꯅ ꯍꯟꯗꯛꯇ ꯅꯧꯅ ꯄ꯭ꯔꯁꯤꯗꯦꯟꯠ ꯑꯣꯏꯔꯛꯈꯤꯕꯤ ꯗ꯭ꯔꯧꯄꯗꯤ ꯃꯨꯔꯃꯨꯕꯨ ꯔꯥꯁꯇ꯭ꯔꯄꯇꯤꯅꯤ ꯍꯥꯏꯅ ꯍꯥꯏꯈꯤꯕꯒꯤ ꯃꯥꯌꯣꯛꯇ ꯕꯤꯖꯦꯄꯤꯅ ꯑꯆꯧꯕ ꯏꯔꯥꯡ ꯑꯃ ꯍꯧꯈ꯭ꯔꯦ꯫ ꯕꯤꯖꯦꯄꯤꯒꯤ ꯂꯨꯆꯤꯡꯕ ꯀꯌꯥꯅ ꯀꯪꯒ꯭ꯔꯦꯁꯀꯤ ꯂꯨꯆꯤꯡꯕꯤ ꯁꯣꯅꯤꯌꯥ ꯒꯥꯟꯙꯤꯕꯨ ꯂꯥꯜꯂꯦ ꯍꯥꯏꯖꯒꯗꯕꯅꯤ ꯍꯥꯏꯅ ꯀꯟꯅ ꯇꯛꯁꯤꯟꯈꯤ꯫ ꯑꯙꯤꯔ ꯔꯟꯖꯟ ꯆꯧꯙꯨꯔꯤꯅꯗꯤ ꯋꯥꯐꯝ ꯑꯗꯨ ꯁꯣꯏꯗꯅ ꯍꯥꯏꯈꯤꯕꯅꯤ, ꯃꯍꯥꯛꯅ ꯑꯗꯨꯒꯨꯝꯕ ꯋꯥꯐꯝ ꯑꯇꯝꯅꯅ ꯍꯥꯏꯒꯦ ꯌꯥꯎꯅ ꯍꯥꯏꯈꯤꯕ ꯂꯩꯇꯦ ꯍꯥꯏꯅ ꯁꯦꯡꯗꯣꯔꯛꯈ꯭ꯔꯦ꯫ ꯕꯤꯖꯦꯄꯤ ꯄꯥꯔꯇꯤꯅꯗꯤ ꯃꯩꯔꯤꯛꯇꯒꯤ ꯃꯩꯖꯥꯎꯕꯤ ꯍꯧꯅꯕ ꯊꯥꯡꯉꯩ ꯁꯦꯡꯅ ꯍꯣꯠꯅꯕꯅꯤ ꯍꯥꯏꯅ ꯀꯟꯅ ꯌꯥꯅꯤꯡꯗꯕ ꯐꯣꯡꯗꯣꯛꯈ꯭ꯔꯦ꯫ ꯕꯤꯖꯦꯄꯤ ꯃꯅꯤꯄꯨꯔ ꯄ꯭ꯔꯗꯦꯁꯅꯁꯨ ꯋꯥꯐꯝ ꯑꯁꯤꯒꯤ ꯃꯇꯥꯡꯗ ꯀꯩꯁꯥꯝꯄꯥꯠ ꯖꯪꯁꯟꯗ ꯈꯣꯡꯖꯪ ꯆꯪꯁꯤꯟꯕꯒ ꯂꯣꯏꯅꯅ ꯀꯪꯒ꯭ꯔꯦꯁꯀꯤ ꯑꯦꯝꯄꯤ ꯑꯙꯤꯔ ꯔꯟꯖꯟ ꯆꯧꯙꯨꯔꯤꯒꯤ ꯃꯤꯇꯝ ꯃꯩ ꯊꯥꯗꯨꯅ ꯀꯟꯅ ꯌꯥꯅꯤꯡꯗꯕ ꯐꯣꯡꯗꯣꯛꯈ꯭ꯔꯦ꯫ ꯌꯥꯅꯤꯡꯗꯕ ꯎꯠꯄꯒꯤ ꯈꯣꯡꯖꯪ ꯑꯗꯨ ꯕꯤꯖꯦꯄꯤꯒꯤ ꯄ꯭ꯔꯁꯤꯗꯦꯟꯠ ꯑꯦ ꯁꯔꯗꯥꯅ ꯂꯨꯆꯤꯡꯗꯨꯅ ꯌꯥꯝꯂꯕ ꯕꯤꯖꯦꯄꯤꯒꯤ ꯊꯧꯃꯤꯁꯤꯡꯒ ꯂꯣꯏꯅꯅ ꯕꯤꯖꯦꯄꯤ ꯑꯣꯐꯤꯁꯇꯒꯤ ꯊꯣꯛꯂꯛꯂꯒ ꯆꯪꯁꯤꯟꯈꯤꯕꯅꯤ꯫ ꯄꯥꯎꯃꯤꯁꯤꯡꯗ ꯋꯥ ꯉꯥꯡꯕꯗ ꯑꯦ ꯁꯔꯗꯥꯅ ꯀꯪꯒ꯭ꯔꯦꯁꯀꯤ ꯑꯦꯝꯄꯤꯒꯤ ꯑꯗꯨꯒꯨꯝꯕ ꯅꯨꯄꯤ ꯑꯃꯕꯨ ꯎꯁꯤꯠꯇꯕ, ꯇ꯭ꯔꯥꯏꯕꯦꯜ ꯑꯃꯕꯨ ꯍꯟꯊꯅ ꯌꯦꯡꯕ ꯋꯥꯍꯩ ꯁꯤꯖꯤꯟꯅꯕꯒꯤꯗꯃꯛ ꯀꯪꯒ꯭ꯔꯦꯁꯀꯤ ꯂꯨꯆꯤꯡꯕꯤ ꯑꯣꯏꯔꯤꯕꯤ ꯁꯣꯅꯤꯌꯥ ꯒꯥꯟꯙꯤꯅ ꯂꯩꯕꯥꯛ ꯃꯤꯌꯥꯝꯗ ꯂꯥꯜꯂꯦ ꯍꯥꯏꯖꯒꯗꯕꯅꯤ ꯍꯥꯏꯅ ꯇꯛꯁꯤꯟꯈꯤ꯫ ꯔꯟꯖꯟ ꯆꯧꯙꯨꯔꯤ! ꯑꯙꯤꯔ ꯔꯟꯖꯟ ꯆꯧꯙꯨꯔꯤ! ꯃꯨꯔꯗꯥꯕꯥꯗ! ꯀꯪꯒ꯭ꯔꯦꯁ ꯄꯥꯔꯇꯤ! ꯃꯨꯔꯗꯥꯕꯥꯗ! ꯁꯣꯅꯤꯌꯥ ꯒꯥꯟꯙꯤ! ꯃꯤꯌꯥꯝꯒꯤ ꯌꯦꯛꯅꯕ! ꯀꯪꯒ꯭ꯔꯦꯁ ꯄꯥꯔꯇꯤ! ꯑꯗꯨꯒꯨꯝꯕ ST women, schedule tribe ꯑꯣꯏꯔꯤꯕ, ꯁꯦꯗꯨꯜ ꯇ꯭ꯔꯥꯏꯕꯀꯤ ꯀꯝꯃꯨꯅꯤꯇꯤꯕꯨ ꯏꯀꯥꯏ ꯈꯨꯝꯅꯕ ꯎꯠꯇꯕ, ꯑꯗꯨꯒ ꯂꯣꯏꯅꯅ ꯅꯨꯄꯤꯁꯤꯡꯕꯨ ꯏꯀꯥꯏ ꯈꯨꯝꯅꯕ ꯎꯠꯇꯕ, ꯂꯣꯏꯅꯅ ꯂꯥꯏꯔꯕ ꯄ꯭ꯔꯖꯥ ꯑꯃꯕꯨ ꯎꯁꯤꯠ ꯊꯑꯣꯏꯗꯕ ꯑꯗꯨꯒꯨꯝꯕ ꯏꯀꯥꯏ ꯈꯨꯝꯅꯕ ꯎꯠꯇꯕ ꯑꯗꯨꯒꯨꯝꯕ ꯏꯟꯗꯤꯌꯥꯟ ꯅꯦꯁꯅꯦꯜ ꯀꯪꯒ꯭ꯔꯦꯁꯀꯤ ꯍꯩꯅꯕꯤ ꯑꯗꯣ ꯃꯗꯨ ꯚꯥꯔꯇꯤꯌ ꯖꯅꯇꯥ ꯄꯥꯔꯇꯤꯅ ꯀꯟꯗꯦꯝ ꯇꯧꯏ꯫ ꯂꯣꯏꯅꯅ ꯃꯈꯣꯏꯅ ꯃꯗꯨ ꯑꯦꯄꯣꯂꯣꯖꯤ ꯇꯧꯒꯗꯕꯅꯤ ꯍꯥꯏꯕꯁꯦ ꯃꯁꯤ ꯚꯥꯔꯇꯤꯌ ꯖꯅꯇꯥ ꯄꯥꯔꯇꯤꯒꯤ ꯁꯥꯏꯠꯇꯒꯤ ꯑꯩꯈꯣꯏꯅ ꯗꯤꯃꯥꯟ ꯇꯧꯔꯤ꯫ ꯂꯣꯏꯅꯅ ꯑꯩꯈꯣꯏ ꯍꯥꯏꯔꯤꯕ ꯑꯗꯨꯒꯨꯝꯕ ꯗ꯭ꯔꯧꯄꯗꯤ ꯃꯨꯔꯃꯨꯖꯤꯒꯤ ꯃꯇꯥꯡꯗ, ꯔꯥꯁꯇ꯭ꯔꯄꯇꯤꯒꯤ ꯃꯇꯥꯡꯗ ꯃꯈꯣꯏꯅ ꯉꯥꯡꯈꯤꯕꯁꯤꯒ ꯃꯔꯤ ꯂꯩꯅꯅ ꯁꯣꯅꯤꯌꯥ ꯒꯥꯟꯙꯤ ꯑꯗꯨꯒꯨꯝꯕ ꯏꯟꯗꯤꯌꯥꯟ ꯅꯦꯁꯅꯦꯜ ꯀꯪꯒ꯭ꯔꯦꯁꯀꯤ ꯂꯤꯗꯔ ꯑꯣꯏꯔꯤꯕꯤ ꯃꯍꯥꯛ ꯅꯨꯄꯤ ꯃꯁꯥꯃꯛ, ꯃꯍꯥꯛ ꯃꯁꯥꯃꯛ ꯑꯗꯨꯒꯨꯝꯕ ꯍꯥꯏꯔꯤꯕ ꯃꯇꯥꯡ ꯑꯁꯤꯗ ꯃꯍꯥꯛꯀꯤꯁꯨ ꯑꯩꯈꯣꯏ ꯃꯍꯥꯛꯅ ꯑꯦꯄꯣꯂꯣꯖꯤ ꯇꯧꯕ ꯑꯃ ꯑꯩꯈꯣꯏꯅ ꯗꯤꯃꯥꯟ ꯇꯧꯔꯤ ꯍꯥꯏꯕꯁꯤ꯫ ꯚꯥꯔꯇꯤꯌ ꯖꯅꯇꯥ ꯌꯨꯕ ꯃꯣꯔꯆꯥ ꯃꯅꯤꯄꯨꯔ ꯄ꯭ꯔꯗꯦꯁꯀꯤ ꯊꯧꯃꯤꯁꯤꯡꯅꯁꯨ BT ꯔꯣꯗꯇ ꯂꯩꯕ ꯀꯣꯡꯒ꯭ꯔꯦꯁ ꯚꯋꯟꯒꯤ ꯆꯪꯐꯝꯗ ꯁꯣꯅꯤꯌꯥ ꯒꯥꯟꯙꯤꯒꯤ ꯃꯤꯇꯝ ꯃꯩ ꯊꯥꯗꯨꯅ ꯑꯃꯗꯤ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ BJP ꯖꯤꯟꯗꯥꯕꯥꯗ! BJP ꯖꯤꯟꯗꯥꯕꯥꯗ!